ꯕꯨꯗꯥ ꯃꯀ ꯃꯤꯅꯥꯏ ꯅꯨꯄꯤ ꯍꯦꯛ ꯃꯥꯜꯂꯦꯗꯅ꯫ ꯃꯥꯅ ꯀꯔꯤ ꯍꯦꯜꯂꯦꯗꯅ ꯑꯩꯉꯣꯟꯗꯒꯤ? ꯑꯩꯁꯨ ꯕꯣꯔꯥ ꯐꯝꯒꯅꯤ꯫ ꯕꯣꯔꯥ ꯍꯧꯔ ꯕꯣꯔꯥ ꯊꯣꯔꯛꯀꯅꯤ꯫ ꯃꯥ ꯀꯩꯅꯣꯅꯦ? ꯍꯣꯏ, ꯃꯥ ꯀꯩꯅꯣꯅꯦ? ꯑꯩꯉꯣꯟꯗ ꯀꯔꯤ ꯍꯦꯜꯂꯦꯅ? ꯉꯥꯏꯈꯣ ꯏꯕꯦꯝꯃ ꯁꯥꯎ꯫ ꯈꯠꯅꯒꯅꯨ, ꯈꯠꯅꯒꯅꯨ꯫ ꯅꯃꯥ ꯈꯨꯂꯥꯡꯈꯥ ꯂꯥꯏꯔꯦꯝꯕꯤ ꯊꯣꯛꯂꯛꯑꯕꯅꯤꯅ ꯍꯧꯖꯤꯛ ꯅꯣꯏꯒꯤ ꯂꯣꯏꯅ ꯀꯨꯕꯤꯔꯒꯅꯤ꯫ ꯅꯣꯏ ꯀꯨꯕꯤꯕ ꯅꯠꯇꯅ ꯀꯨ ꯃꯅꯨꯡꯗ ꯍꯥꯞꯆꯤꯜꯂꯒ ꯅꯣꯏꯕꯨ ꯍꯥꯠꯇꯣꯛꯄꯤꯔꯒꯅꯤ꯫ ꯁꯣꯔꯤ, ꯈꯨꯂꯥꯡꯈꯥ ꯂꯥꯏꯔꯦꯝꯕꯤꯁꯦ ꯍꯦꯛꯇ ꯀꯣꯛꯇ ꯄꯥꯟꯕ ꯍꯥꯏꯇꯥꯔꯦꯀꯣ꯫ ꯑꯉꯧꯕ ꯂꯩꯆꯤꯜꯗ ꯕꯣꯔꯥ ꯌꯣꯟꯖꯕ ꯆꯥꯕꯤꯔꯔꯣꯅꯦ ꯑꯩꯒꯤ ꯕꯣꯔꯥꯁꯤꯡ꯫ ꯑꯥꯂꯨ ꯕꯣꯔꯥ ꯂꯩ, ꯈꯥꯃꯦꯟ ꯕꯣꯔꯥ ꯂꯣꯏꯅ ꯂꯩ꯫ ꯆꯥꯕꯤꯔꯔꯣ? ꯑꯥꯂꯨ ꯕꯣꯔꯥ ꯂꯩ, ꯈꯥꯃꯦꯟ ꯕꯣꯔꯥ ꯂꯣꯏꯅ ꯂꯩ꯫ ꯂꯣꯏꯅ ꯂꯩ, ꯈꯥꯃꯦꯟ ꯕꯣꯔꯥ, ꯑꯥꯂꯨ ꯕꯣꯔꯥ ꯂꯣꯏꯅ ꯆꯥꯕꯤꯔꯔꯣ? ꯕꯣꯔꯥꯒꯤ ꯅꯠꯇꯅ ꯂꯣꯏꯅ ꯂꯩ, ꯆꯠꯅꯤꯁꯨ ꯂꯩ, ꯃꯣꯃꯣꯁꯨ ꯂꯩ꯫ ꯑꯩꯃꯥ, ꯑꯩ ꯂꯥꯛꯂꯒꯅꯤ, ꯏꯀꯨꯏ ꯀꯨꯏꯗꯅ ꯌꯧꯔꯛꯂꯒꯅꯤ, ꯁꯣꯏꯗꯅ ꯃꯤ ꯄꯨꯝꯅꯃꯛ꯫ ꯌꯥꯝ ꯃꯣꯟꯗꯥ ꯅꯨꯡꯉꯥꯏꯅ ꯂꯩꯔꯝꯃꯤꯀꯣ, ꯏꯅꯦ꯫ ꯏꯅꯦ, ꯌꯥꯝ ꯅꯨꯡꯉꯥꯏꯅ ꯂꯩꯔꯝꯃꯤ꯫ ꯀꯔꯤ ꯕꯣꯔꯥꯅꯣ? ꯀꯔꯤ? ꯀꯔꯤ? ꯀꯅꯥꯒꯤ ꯏꯅꯦ? ꯀꯅꯥꯒꯤ ꯏꯅꯦ? ꯑꯩꯒꯤ ꯍꯦꯌꯔ ꯁ꯭ꯇꯥꯏꯜ, ꯑꯩꯒꯤ ꯗ꯭ꯔꯦꯁꯤꯡ ꯁ꯭ꯇꯥꯏꯜ ꯎꯔꯒ ꯑꯩꯕꯨ ꯏꯅꯦ ꯀꯧꯕ ꯉꯝꯂꯤꯕ ꯅꯪꯒꯤ ꯋꯥꯈꯜꯁꯤꯁꯦ ꯉꯛꯄ ꯉꯝꯗ꯭ꯔꯦꯅꯦ, ꯉꯛꯇꯕ ꯉꯝꯗ꯭ꯔꯦꯅꯦ ꯑꯩꯗꯤ꯫ ꯀꯔꯤꯅꯣ? ꯅꯪꯅ ꯑꯉꯥꯡ ꯃꯆꯥꯗꯧꯅ ꯕꯦꯅꯤꯒ ꯈꯔ ꯂꯣꯟꯁꯤꯜꯂꯒ ꯑꯉꯥꯡꯅꯦꯅ ꯈꯜꯂꯤꯗꯣ? ꯇꯧꯕꯤꯒꯅꯨ, ꯇꯧꯕꯤꯒꯅꯨ꯫ ꯆꯍꯤ 25ꯇ ꯐꯥꯔꯤꯕ ꯂꯩꯁꯥꯕꯤ, ꯇꯒꯠ ꯇꯒꯠ ꯇꯦꯛꯄꯤ ꯂꯩꯁꯥꯕꯤꯅꯦ꯫ ꯄꯣꯝꯕꯐꯥꯎ ꯐꯖꯅ ꯁꯥꯗꯣꯛꯇ꯭ꯔꯤꯕ ꯂꯩꯁꯥꯕꯤ, ꯂꯩꯁꯥ ꯇꯝꯂꯤꯕꯤꯅꯦ꯫ ꯏꯅꯦ, ꯏꯅꯦꯒꯤ ꯗꯦꯠ ꯑꯣꯐ ꯕꯥꯔꯊꯇꯗꯤ ꯏꯅꯦꯁꯦ ꯆꯍꯤ 78 ꯐꯥꯔꯦꯅ ꯏꯍꯧꯕꯗꯣ꯫ ꯑꯗꯨꯒꯤꯅꯤꯗ꯫ ꯍꯣꯏ, ꯏꯅꯦ꯫ ꯍꯣꯏ, ꯃꯤ ꯍꯥꯏꯕꯁꯦ ꯋꯥꯈꯜꯅꯗꯤ ꯑꯉꯥꯡ ꯑꯣꯏꯐꯝ ꯊꯣꯛꯏꯀꯣ꯫ ꯑꯉꯥꯡ ꯅꯋꯥ ꯑꯣꯏꯅ ꯍꯤꯡꯂꯒꯗꯤ ꯀꯨꯏꯅ ꯑꯗꯨꯝ ꯄꯨꯟꯁꯤꯅ ꯂꯩ ꯍꯥꯏꯀꯣ꯫ ꯏꯅꯦ, ꯑꯗꯣ ꯍꯧꯖꯤꯛꯀꯥꯟꯗꯤꯀꯣ, ꯆꯍꯤ 78ꯅꯤꯅꯀꯣ, ꯆꯍꯤ 80 ꯁꯨꯔꯛꯄꯗꯗꯤ ꯑꯗꯨꯝ ꯁꯤꯔꯦ, ꯑꯗꯨꯝ ꯂꯣꯡꯇꯥꯛ ꯇꯥꯔꯦ, ꯑꯗꯨꯝ ꯑꯇꯤꯌꯥ ꯌꯧꯔꯦ꯫ ꯑꯗꯨꯅꯅꯦ ꯏꯅꯦ, ꯅꯥꯄꯜꯁꯦ ꯀꯌꯥ ꯇꯧꯕꯤꯗꯅ ꯐꯩꯌꯦꯕꯀꯣ꯫ ꯍꯌꯦꯡ ꯅꯠꯇ꯭ꯔ ꯍꯪꯆꯤꯠꯇꯤ ꯏꯅꯦ ꯄꯣꯠꯂꯣꯏꯕꯒꯤꯗꯃꯛꯇ ꯑꯩꯅ ꯇꯟ ꯆꯥꯕ ꯂꯥꯛꯂꯒꯅꯤ ꯍꯥꯏꯕꯁꯦ ꯀꯥꯎꯕꯤꯒꯅꯨ, ꯀꯥꯎꯕꯤꯒꯅꯨ꯫ ꯀꯩꯅꯣ ꯅꯪꯅ ꯉꯥꯡꯅꯤꯡꯉꯤꯁꯤꯕꯣ? ꯑꯩꯁꯦ ꯂꯩꯁꯥꯕꯤꯅꯤ ꯍꯥꯏꯕꯁꯤ ꯅꯪꯉꯣꯟꯗ ꯄ꯭ꯔꯨꯐ ꯇꯧꯕꯒꯤ ꯃꯊꯧ ꯇꯥꯔꯤꯕ꯭ꯔꯥ ꯍꯥꯏꯕꯁꯤꯕꯣ? ꯍꯥ? ꯑꯩꯒꯤ ꯁꯛꯁꯦ ꯎꯔꯒ ꯌꯦꯡꯉꯣ, ꯑꯩꯒꯤ ꯂꯥꯏꯕꯛꯇ ꯔꯤꯡꯀꯜꯁ ꯑꯃꯐꯥꯎ ꯂꯩꯇ꯭ꯔꯤ ꯍꯥꯏꯕ ꯍꯧꯖꯤꯛ ꯐꯥꯎꯕꯗ꯫ ꯀꯔꯤꯅꯣ ꯅꯪꯅ ꯉꯥꯡꯂꯤꯕꯁꯤꯕꯣ? ꯍꯦ, ꯌꯦꯡꯉꯨꯀꯣ, ꯅꯪ ꯁꯤꯈꯤꯕ ꯌꯥꯏ, ꯅꯪ ꯄꯣꯠꯂꯣꯏꯈꯤꯕ ꯌꯥꯏ, ꯑꯗꯨꯕꯨ ꯑꯩ ꯍꯤꯡꯈꯤꯅꯤ꯫ ꯍꯧꯖꯤꯛꯅꯤꯀꯣ, ꯀꯅꯥꯅ ꯀꯅꯥꯅ ꯍꯥꯟꯅ ꯍꯤꯡꯉꯤ, ꯀꯅꯥꯅ ꯁꯤ ꯍꯥꯏꯕꯁꯤꯒ ꯀꯅꯥꯝ ꯇꯝꯕ ꯉꯝꯗ꯭ꯔꯕ꯭ꯔꯥ? ꯑꯟꯄ꯭ꯔꯤꯗꯤꯛꯇꯦꯕꯜ ꯑꯣꯏꯔꯕ ꯃꯇꯝꯁꯤꯗ ꯅꯪꯅ ꯑꯩꯕꯨ ꯁꯤꯒꯅꯤ ꯀꯥꯏꯅ ꯍꯥꯏꯕꯗꯨꯗꯤꯅꯦ, ꯇꯧꯕꯤꯒꯅꯨ꯫ ꯅꯪꯒꯤ ꯁꯤꯕꯗ ꯑꯣꯏꯅ ꯇꯟ ꯆꯥꯒꯦ, ꯑꯩ ꯇꯟꯗ ꯅꯠꯇꯦ, ꯑꯣꯛꯁꯥ ꯆꯥꯒꯦ, ꯑꯣꯛꯁꯥ꯫ ꯌꯥꯔꯅꯤꯕꯀꯣ꯫ ꯑꯣꯛꯁꯥ ꯆꯥꯒꯦꯔꯥ ꯌꯦꯟꯁꯥ ꯆꯥꯒꯦꯔꯥ ꯆꯥꯍꯧꯔꯣ꯫ ꯌꯨꯝꯗ ꯏꯔꯣꯝꯕ ꯇꯥꯍꯧꯔꯤ, ꯕꯣꯔꯥꯗꯣ ꯈꯛꯇꯪ ꯂꯧꯖꯒꯦꯅ ꯂꯥꯛꯆꯕꯅꯦ꯫ ꯏꯅꯦꯒ ꯑꯣꯟꯁꯤꯟꯅꯔꯒ ꯅꯌꯥꯝꯕꯅ ꯅꯝꯊꯤꯗꯅ ꯑꯣꯟꯁꯤꯟꯅꯔꯛꯀꯅꯨ꯫ ꯍꯦ! ꯃꯐꯝꯁꯤꯗ ꯕꯣꯔꯥ ꯀꯅꯥꯃꯠꯇ ꯐꯝꯗꯦ ꯈꯪꯉꯦꯗꯅ꯫ ꯑꯩꯅ ꯐꯝꯊꯔꯛꯑꯕꯅꯦ, ꯅꯪ ꯇꯦꯛꯀꯅꯤ ꯏꯕꯦꯝꯃ, ꯅꯪ ꯇꯦꯛꯀꯅꯤ, ꯅꯪꯒꯤ ꯕꯤꯗ ꯈꯪꯉꯦꯗꯅ꯫ ꯑꯗꯨꯒꯨꯝꯕ ꯋꯥꯍꯩ ꯋꯥꯇꯥ ꯇꯧꯔꯛꯀꯅꯨ꯫ ꯇꯥꯎ, ꯀꯔꯤ ꯀꯔꯤ ꯕꯣꯔꯥꯅꯤ ꯍꯥꯏꯅꯣ? ꯑꯥꯂꯨ ꯕꯣꯔꯥ꯫ Oh my God, aloo is my favourite. ꯑꯥꯂꯨ ꯕꯣꯔꯥꯗꯣ ꯇꯧꯕꯤꯔꯛꯑꯣ꯫ ꯑꯥꯂꯨꯗ ꯆꯣꯞꯄꯤ ꯅꯨꯄꯤꯗꯤ ꯑꯥꯂꯨ ꯕꯣꯔꯥ ꯆꯥꯗꯅ ꯀꯃꯥꯏꯅ ꯍꯤꯡꯒꯅꯤ? ꯁꯛꯇꯥꯁꯤꯒ ꯑꯥꯂꯨ ꯃꯥꯟꯕꯤ! ꯑꯥꯂꯨ ꯆꯥꯒꯦ ꯍꯥꯏꯕ꯭ꯔꯣ ꯅꯪ? ꯌꯦꯡꯉꯣ, ꯌꯦꯡꯉꯣ, ꯑꯩꯗꯤꯅꯦ, ꯑꯩꯉꯣꯟꯗꯅꯦꯀꯣ, ꯏꯟꯁꯜꯠ ꯇꯧꯕ ꯃꯤꯗ ꯑꯩ ꯀꯌꯥ ꯄꯣꯠ ꯌꯣꯟꯗꯦ꯫ ꯑꯗꯨꯒꯤ ꯃꯊꯛꯇ ꯑꯩ ꯃꯤꯒꯤ ꯇꯣꯟꯗꯤ ꯇꯥꯗꯦꯀꯣ꯫ ꯑꯩꯉꯣꯟꯗ ꯅꯪꯅ ꯑꯗꯨꯛ ꯌꯥꯝꯅ ꯍꯥꯏꯒꯠꯇꯅ ꯁꯤꯒꯅꯤ ꯈꯣꯠꯀꯅꯤ ꯀꯥꯏꯅ ꯉꯥꯡꯅ ꯂꯣꯏꯔꯒ, ꯏꯅꯦꯒ ꯀꯧꯊꯣꯛ ꯂꯣꯏꯔꯒ ꯑꯩꯅ ꯅꯪꯉꯣꯟꯗ ꯍꯧꯖꯤꯛ ꯌꯣꯟꯒꯅꯤ ꯀꯥꯏꯅ꯫ ꯑꯩꯒꯤ ꯄꯣꯠꯁꯦ ꯌꯣꯟꯗꯅ ꯁꯤꯠꯇꯅꯅꯦꯀꯣ, ꯁꯤꯠꯇꯅ ꯃꯥꯡꯈꯤꯁꯅꯨ, ꯄꯨꯝꯗꯅ ꯃꯥꯡꯈꯤꯁꯅꯨ, ꯀꯩꯁꯨ ꯀꯥꯏꯗꯦ꯫ ꯑꯗꯨꯕꯨ ꯅꯪꯉꯣꯟꯗꯗꯤ ꯌꯣꯜꯂꯣꯏ꯫ ꯑꯩꯅꯦ, ꯆꯔꯥ ꯍꯦꯟꯕ ꯅꯨꯄꯤꯗꯤ ꯅꯠꯇꯦꯀꯣ꯫ ꯑꯩꯒꯤꯁꯦ ꯇꯥꯏꯝ ꯄꯥꯁꯀꯤ ꯑꯣꯏꯅ ꯐꯝꯂꯤꯕꯅꯦ, ꯆꯔꯥ ꯍꯦꯟꯕꯒꯤ ꯅꯠꯇꯦ ꯐꯝꯂꯤꯕꯁꯦ, ꯈꯪꯉꯦꯗꯅ? ꯌꯣꯜꯂꯣꯏ, ꯑꯩ ꯅꯪꯉꯣꯟꯗ ꯌꯣꯜꯂꯣꯏ꯫ ꯑꯩꯅ ꯂꯩꯗ꯭ꯔꯒꯁꯨ ꯅꯪꯒꯤ ꯂꯩꯅꯤꯡꯉꯥꯏ ꯃꯌꯥꯝ ꯂꯩ ꯅꯪ ꯅꯥꯄꯜ ꯑꯃ ꯇꯧꯔꯤꯕꯗꯣ ꯇꯦꯛꯀꯅꯤ, ꯇꯦꯛꯀꯅꯤ ꯁꯣꯏꯗꯅꯃꯛꯀꯤ꯫ ꯀ꯭ꯋꯥꯅ ꯋꯥꯡꯇ꯭ꯔꯪ ꯋꯥꯡꯈ꯭ꯔꯒꯗꯤ ꯀ꯭ꯋꯥꯛꯅ ꯁꯣꯏꯗꯅꯃꯛꯀꯤ ꯃꯊꯤ ꯐꯥꯏꯖꯤꯜꯂꯝꯃꯤ ꯍꯥꯏꯗꯨꯅꯦ꯫ ꯑꯗꯣ ꯏꯅꯦ ꯇꯥꯎ꯫ ꯅꯠꯇꯦ, ꯅꯠꯇꯦ꯫ ꯃꯤ ꯄꯨꯝꯅꯃꯛꯅ ꯀ꯭ꯋꯥꯛꯅ ꯐꯝꯗꯦꯛꯏ ꯍꯥꯏꯕꯗꯣ ꯑꯩꯒꯤꯁꯤꯗꯤ ꯐꯥꯏꯖꯤꯜꯂꯝꯒꯅꯤ ꯅꯪꯒꯤ ꯅꯃꯥꯏꯗꯨꯗ꯫ ꯈꯪꯉꯦꯗꯅ? ꯅꯃꯥꯏꯗꯨꯗ ꯄꯦꯟꯅ ꯐꯥꯏꯔꯝꯕ ꯆꯠꯈꯤ ꯑꯩ꯫ Oh my God! ꯁꯤꯒꯨꯝꯕ ꯅꯨꯄꯤꯁꯤꯗꯤ ꯀꯃꯥꯏ ꯉꯥꯡꯅꯅꯤ ꯑꯩꯗꯤ? ꯇꯥꯎ, ꯏꯅꯦ, ꯅꯪꯒꯤ ꯑꯥꯂꯨ ꯕꯣꯔꯥꯗꯣ ꯄꯨꯝꯕꯁꯨ ꯑꯣꯏꯌꯨ, ꯑꯩꯅ ꯁ꯭ꯔꯥꯞꯄ ꯇꯧꯔꯤ ꯈꯪꯉꯦꯗꯅ? ꯁ꯭ꯔꯥꯞꯄ ꯁꯥꯄꯟꯗ ꯇꯧꯔꯤꯕꯁꯤꯅꯦ꯫ ꯅꯪꯒꯤ ꯈꯥꯃꯦꯟꯗꯨꯁꯨ ꯄꯨꯝꯃꯣ, ꯅꯪꯒꯤ ꯍꯤꯡꯒꯣꯜꯗ ꯂꯩꯔꯤꯕ ꯑꯥꯂꯨ ꯈꯥꯃꯦꯟ ꯑꯇꯩ ꯕꯣꯔꯥ ꯍꯧꯕ ꯉꯝꯗꯕ ꯑꯣꯏꯌꯨ ꯍꯥꯏꯗꯅ ꯑꯩꯅ ꯁ꯭ꯔꯥꯞ ꯁꯥꯄꯟꯗ ꯇꯧꯔꯕꯅꯤ꯫ ꯍꯌꯦꯡꯒꯤ ꯅꯨꯃꯤꯠꯇ ꯑꯩꯅ ꯑꯃꯨꯛꯀ ꯑꯩꯒꯤ ꯕꯣꯔꯥꯒꯤ ꯗꯨꯀꯥꯟ ꯑꯃ ꯐꯝꯒꯅꯤ, ꯅꯪ ꯀꯝꯄꯤꯇꯤꯁꯟ ꯇꯧꯒꯅꯤ꯫ ꯍꯥꯏꯗꯅ ꯅꯪꯅ ꯁꯤ ꯃꯐꯝꯁꯤꯗ ꯂꯩꯔꯒ ꯅꯪꯅ ꯅꯥꯇꯣꯝꯇ ꯅꯥꯄꯜ ꯇꯧꯔꯤꯕꯗꯣ, ꯑꯅꯤ ꯐꯝꯃꯛꯄ ꯀꯥꯟꯗ ꯅꯪꯒꯤ ꯀꯔꯤꯝꯇ ꯁꯤꯠꯂꯣꯏ ꯍꯥꯏꯕꯗꯣ ꯅꯪ ꯈꯪꯗꯦꯕꯀꯣ꯫ ꯑꯩꯁꯨ ꯕꯣꯔꯥ ꯌꯣꯟꯕ ꯍꯩꯕꯅꯦ꯫ ꯇꯧꯁꯦ ꯁꯥꯏꯁꯦ ꯌꯦꯡꯉꯨꯅꯦ, ꯁꯛꯇꯥꯃꯛꯁꯤꯒ ꯑꯥꯂꯨ ꯃꯥꯟꯕꯤ ꯀꯥꯏꯗꯒꯤ ꯃꯥꯅ ꯍꯧꯔꯒ ꯕꯣꯔꯥ ꯍꯥꯎꯗꯣꯔꯤꯕ? ꯃꯥ ꯈꯪꯗ꯭ꯔꯤꯌꯦ, ꯕꯣꯔꯥ ꯍꯧꯕꯒꯤ ꯇꯦꯂꯦꯟꯁꯦ ꯃꯥ ꯈꯪꯗ꯭ꯔꯤꯌꯦ꯫ ꯍꯥꯎꯕꯒꯤ꯫ ꯇꯥꯃꯣ, ꯂꯥꯛꯑꯕꯣ? ꯕꯥꯅꯨꯕꯤ, ꯕꯣꯔꯥ ꯂꯩꯕ꯭ꯔꯣ? ꯂꯩꯌꯦ, ꯂꯩꯌꯦ, ꯇꯥꯃꯣ, ꯂꯥꯛꯑꯣ, ꯂꯥꯛꯑꯣ꯫ ꯑꯩ ꯉꯁꯤ ꯀꯣꯛ ꯌꯥꯝ ꯁꯥꯏ꯫ ꯈꯨꯂꯥꯡꯈꯥꯡ ꯅꯨꯃꯤꯠꯁꯤꯗꯅꯦ ꯌꯥꯝꯅ ꯗꯥꯎ ꯌꯥꯗꯕ ꯊꯕꯛ ꯑꯃ ꯇꯧꯔꯦ, ꯇꯥꯃꯣ꯫ ꯋꯥꯔꯤ ꯂꯤꯒꯦ, ꯂꯥꯛꯑꯣ꯫ ꯁꯪꯕꯥꯅꯨꯕꯤ, ꯅꯣꯛꯅꯤꯡꯕꯅꯕꯨ ꯂꯣꯏꯅꯦ꯫ ꯍꯩꯃꯥ, ꯇꯥꯃꯣ ꯕꯤꯔꯦꯟ, ꯇꯥꯃꯣ ꯕꯤꯔꯦꯟꯗ꯭ꯔꯣ, ꯀꯩꯗꯧꯔꯒꯦꯅꯦ ꯅꯪꯕꯨ? ꯀꯔꯤꯅꯣ ꯅꯪꯅ ꯅꯨꯄꯤꯗꯧꯅ ꯃꯁꯝꯒ ꯂꯣꯏꯅ ꯄꯨꯟꯁꯤꯟꯅ ꯂꯥꯛꯏꯁꯤꯕꯣ? ꯑꯩꯗꯤ ꯏꯅꯦꯕꯨ ꯀꯧꯔꯝꯗꯣꯏ ꯇꯧꯔꯝꯃꯦꯅꯦ꯫ ꯇꯥꯃꯣ ꯕꯤꯔꯦꯟꯗ꯭ꯔꯣ, ꯌꯦꯡꯉꯨꯀꯣ ꯇꯧꯔꯤꯕ ꯂꯤꯂꯥꯁꯦ ꯇꯥꯃꯣ꯫ ꯑꯩꯅꯅꯦꯀꯣ, ꯑꯩꯉꯣꯟꯗꯅꯦ ꯏꯅꯦ ꯀꯧꯁꯜꯂꯦꯀꯣ꯫ ꯑꯗꯨꯒꯤ ꯑꯩꯅ ꯏꯅꯦ ꯀꯧꯒꯅꯨ, ꯑꯩ ꯆꯍꯤ 25ꯇ ꯐꯥꯔꯤꯕ ꯂꯩꯁꯥꯕꯤꯅꯦ ꯍꯥꯏꯔꯒ ꯃꯥꯅ ꯑꯩꯕꯨ ꯁꯥꯕꯟꯗ ꯇꯧꯔꯝꯃꯒ ꯆꯠꯈ꯭ꯔꯦ ꯍꯥꯏꯕ꯫ ꯑꯩ ꯏꯊꯟꯇ ꯐꯝꯕ ꯃꯐꯝꯁꯤꯗ ꯃꯥꯒ ꯍꯌꯦꯡ ꯂꯥꯛꯑꯒ ꯕꯣꯔꯥ ꯐꯝꯒꯅꯤ ꯍꯥꯏꯌꯦ꯫ ꯑꯩ ꯀꯔꯤꯅꯣ, ꯑꯩ ꯀꯔꯤꯅꯣ ꯇꯧꯗꯣꯏꯁꯦ ꯇꯥꯃꯣ? ꯏꯃꯥ ꯏꯕꯦꯝꯃ, ꯑꯗꯨꯒꯤꯕꯨ, ꯏꯃꯥ ꯏꯕꯦꯝꯃ, ꯂꯥꯏꯈ꯭ꯔꯕ ꯋꯥꯔꯤꯅꯤ꯫ ꯀꯣꯛ ꯁꯥꯔꯨꯅꯨ, ꯀꯣꯛ ꯁꯥꯔꯨꯅꯨ ꯏꯕꯦꯝꯃ꯫ ꯃꯥꯒꯤ ꯐꯝꯕ ꯀꯥꯟꯗꯨꯒꯅꯅꯦ, ꯃꯥꯒꯤꯗꯤ ꯑꯣꯏꯅ ꯆꯥꯔꯒ ꯂꯣꯏꯔꯦꯗꯅ, ꯅꯪꯒꯤꯗꯤ ꯆꯥꯕꯤꯗ꯭ꯔꯒ ꯂꯣꯏꯔꯦꯗꯅ꯫ ꯅꯪ ꯀꯣꯛ ꯁꯥꯔꯤ ꯀꯔꯤꯒꯤꯅꯣ? ꯍꯩꯃꯥ, ꯑꯗꯨꯒꯤꯗꯃꯛꯇꯅꯤꯅꯦ ꯀꯣꯛ ꯁꯥꯔꯤꯁꯦ꯫ ꯑꯩꯒꯤ ꯀꯁꯇꯃꯔ ꯄꯨꯝꯅꯃꯛ ꯆꯠꯈ꯭ꯔꯅꯤ ꯍꯥꯏꯅ ꯇꯥꯃꯣ ꯕꯤꯔꯦꯟꯗ꯭ꯔꯣꯕꯨ ꯍꯧꯖꯤꯛ ꯆꯠꯂꯅꯤ ꯍꯥꯏꯔꯤꯁꯤꯅꯤꯅꯦ꯫ ꯇꯥꯃꯣ, ꯉꯥꯏꯈꯣ, ꯉꯥꯏꯈꯣ ꯇꯥꯃꯣ꯫ ꯑꯩꯁꯨ ꯍꯌꯦꯡꯗꯒꯤ ꯕꯦꯅꯤꯇꯥ ꯇꯥꯔꯦ꯫ ꯕꯦꯅꯤ ꯇꯥꯔꯒꯗꯤꯅꯦ ꯇꯥꯃꯣ, ꯃꯥꯁꯨ ꯕꯦꯅꯤ ꯇꯥꯕꯅꯤ, ꯑꯩꯁꯨ ꯕꯦꯅꯤ ꯇꯥꯕꯅꯤ꯫ ꯍꯌꯦꯡ ꯀꯅꯥꯅ ꯈꯪꯉꯤ, ꯑꯩꯒꯤ ꯁꯝ ꯊꯥꯗꯣꯛꯄꯁꯦ ꯃꯥꯅ ꯁꯝ ꯄꯥꯏꯔ ꯐꯣꯏꯈ꯭ꯔꯗꯤ? ꯑꯗꯨꯅ ꯕꯦꯅꯤ ꯇꯥꯁꯜꯂꯒ ꯁꯝ ꯄꯨꯟꯁꯤꯟꯕꯅ ꯐꯔꯅꯤ ꯇꯥꯃꯣ꯫ ꯕꯦꯅꯤ ꯇꯥꯎ, ꯕꯦꯅꯤ ꯇꯥꯎ, ꯕꯦꯅꯤ ꯇꯥꯕꯗꯨꯅ ꯈ꯭ꯋꯥꯏ ꯐꯩ꯫ ꯀꯩꯒꯤꯅꯣ ꯍꯥꯏꯗꯤ ꯕꯦꯅꯤ ꯇꯥꯗ꯭ꯔꯒꯗꯤ ꯅꯪꯒꯤ ꯅꯁꯝꯗꯣ ꯕꯣꯔꯥꯗ ꯍꯦꯛꯇ ꯌꯥꯎꯔꯛꯑꯦ꯫ ꯇꯜꯂꯦ, ꯇꯨꯀꯠꯆꯩ꯫ ꯑꯗꯣ ꯕꯦꯅꯤ ꯇꯥꯔꯒꯗꯤ ꯃꯥꯅ ꯍꯧꯔꯛꯄ ꯕꯣꯔꯥꯅ ꯍꯦꯟꯅ ꯍꯥꯎꯈꯤꯕꯁꯨ ꯍꯦꯜꯂꯤ, ꯃꯤꯅ ꯁꯝ ꯌꯥꯎꯗꯦ ꯍꯥꯏꯅ ꯆꯥꯅꯈꯤꯕꯁꯨ ꯍꯦꯟꯒꯅꯤ꯫ ꯇꯥꯎ꯫ ꯑꯗꯣ ꯑꯩꯅ ꯂꯥꯛꯈꯤꯕꯁꯦ ꯅꯪꯒꯤ ꯕꯣꯔꯥꯁꯦ ꯁꯟꯗꯥ ꯈꯨꯗꯤꯡꯒꯤ ꯆꯥꯕꯁꯦ ꯑꯩ ꯄꯦꯟꯖꯕꯅ, ꯄꯦꯟꯖꯕꯅ, ꯈꯪꯉꯦꯗꯅ? ꯑꯗꯣ ꯉꯁꯤꯁꯨ ꯑꯩ ꯏꯅꯨꯡ ꯅꯨꯡꯉꯥꯏꯅ ꯅꯪꯒꯤ ꯕꯣꯔꯥꯁꯦ ꯆꯥꯗ꯭ꯔꯒꯗꯤ ꯑꯩ ꯇꯨꯝꯕ ꯌꯥꯔꯔꯣꯏ ꯍꯥꯏꯕꯁꯦ ꯈꯟꯗꯨꯅ ꯑꯩ ꯕꯣꯔꯥ ꯂꯩꯕ ꯂꯥꯛꯏꯅꯤꯅꯦ ꯏꯕꯦꯝꯃ꯫ ꯑꯗꯣ ꯅꯪ ꯕꯣꯔꯥꯗꯣ ꯂꯨꯄꯥ ꯀꯌꯥꯅꯣ? ꯂꯣꯏꯅ ꯂꯩꯒꯦ, ꯂꯣꯏꯅ ꯂꯩꯒꯦ꯫ ꯄꯤꯔꯛꯑꯣꯅꯦ, ꯂꯨꯄꯥ 20ꯒꯤ ꯄꯤꯔꯛꯑꯣ, ꯂꯣꯏꯅ ꯂꯩꯒꯦ꯫ ꯀꯩꯅꯣ ꯇꯥꯃꯣ? ꯇꯥꯃꯣ ꯉꯁꯤꯒꯤ ꯈꯨꯂꯪ ꯈꯥꯕ ꯇꯧꯗ꯭ꯔꯤꯅꯦ ꯇꯥꯃꯣ꯫ 500ꯃꯨꯛꯀꯤ ꯕꯣꯔꯥꯅꯤ ꯀꯩꯅꯣ, ꯂꯨꯄꯥ 20ꯒꯤ ꯅꯠꯇꯦ, ꯂꯣꯏ ꯂꯩꯒꯦꯁꯨ ꯍꯥꯏ, ꯂꯨꯄꯥ 20ꯁꯨ ꯄꯤꯒꯦ ꯍꯥꯏ꯫ ꯀꯩꯅꯣꯍꯦ ꯇꯥꯃꯣ ꯅꯪꯁꯨ? ꯀꯩꯅꯣꯅꯦ? ꯀꯩꯅꯣꯅꯦ ꯅꯪꯒꯤꯁꯤꯗꯤ? ꯇꯥꯡꯃꯟꯈ꯭ꯔꯦ ꯅꯪꯒꯤꯁꯤꯗꯤ꯫ ꯂꯨꯄꯥ 20ꯒꯤ ꯑꯣꯏꯔꯣꯏꯗ꯭ꯔꯣ? 500ꯃꯨꯛꯀꯤ ꯍꯥꯏꯁꯤꯗꯤ꯫ ꯑꯩ ꯆꯠꯂꯒꯦꯕꯣ꯫ ꯍꯣꯏ ꯇꯥꯃꯣ, ꯂꯨꯄꯥ 20 ꯈꯛꯀꯤ ꯄꯤꯔꯒꯦ꯫ ꯂꯣꯏꯅ ꯂꯧꯕꯩꯗꯤ ꯌꯥꯔꯣꯏꯌꯦ ꯇꯥꯃꯣ꯫ ꯂꯨꯄꯥ 20 ꯈꯛꯀꯤ ꯌꯣꯝꯕꯤꯔꯒꯦ꯫ ꯉꯥꯏꯈꯣ, ꯉꯥꯏꯈꯣ, ꯆꯠꯈꯤꯅꯨꯀꯣ, ꯈꯨꯂꯪ ꯑꯣꯏꯗ꯭ꯔꯤꯕ ꯉꯁꯤꯒꯤ ꯂꯨꯄꯥ 1ꯐꯥꯎ ꯍꯦꯛ ꯌꯣꯟꯗ꯭ꯔꯤ꯫ ꯑꯗꯨꯒꯤꯅꯤ꯫ ꯅꯤꯡꯊꯝꯒꯤ ꯕꯣꯔꯥ ꯍꯥꯏꯅꯔꯤꯕꯅꯦ꯫ ꯍꯣꯏ, ꯅꯤꯡꯊꯝꯒꯤ ꯕꯣꯔꯥ ꯍꯥꯏꯅꯔꯤꯕꯅꯦ꯫ ꯅꯤꯡꯊꯝꯊꯥꯗ ꯑꯩꯈꯣꯏꯒꯤ ꯂꯩꯆꯤꯜꯒ ꯈꯔ ꯊꯥꯔꯛꯄ ꯃꯇꯝꯗ, ꯏꯪ ꯏꯪ ꯂꯥꯎꯕ ꯃꯇꯝꯗ ꯐꯣꯡ ꯐꯣꯡ ꯁꯥꯕ ꯕꯣꯔꯥꯁꯦ ꯆꯥꯕ ꯍꯥꯎꯕꯅꯦ꯫ ꯀꯗꯥꯏꯗꯕꯨ ꯂꯩꯔꯤꯕ ꯈꯪꯗꯦ꯫ ꯑꯣ ꯃꯥꯏ ꯒꯣꯗ, ꯑꯩꯈꯣꯏꯒꯤ ꯁꯤꯇꯤ ꯇꯥꯎꯟꯗꯗꯤ ꯕꯣꯔꯥꯒꯁꯦ ꯀꯌꯥ ꯌꯣꯟꯗꯕꯅꯦ꯫ ꯈꯨꯡꯒꯪꯅꯤꯅ ꯂꯋꯥꯏ ꯊꯋꯥꯏꯅꯤꯅ ꯁ꯭ꯋꯥꯏꯗꯗꯤ ꯕꯣꯔꯥꯁꯦ ꯁꯣꯏꯗꯅꯃꯛꯀꯤ ꯐꯪꯉꯝꯒꯅꯤ ꯍꯥꯏꯗꯨꯅ ꯑꯩꯅ ꯂꯥꯛꯄꯅꯦ ꯒꯨꯍꯥꯇꯤꯗꯒꯤ꯫ ꯁ꯭ꯋꯥꯏ ꯌꯧꯔꯛꯄꯗ ꯕꯣꯔꯥ ꯃꯅꯝ ꯇꯥꯏ꯫ ꯕꯣꯔꯥ ꯃꯅꯝ꯫ ꯁꯪꯕꯥꯅꯦꯝꯕꯤ! ꯏꯃꯥꯟꯅꯕꯤ, ꯅꯪꯅ ꯕꯣꯔꯥ ꯐꯝꯃꯝꯃꯦ꯫ ꯑꯩ ꯈꯪꯉꯦ, ꯅꯪ ꯁꯣꯏꯗꯅ ꯐꯝꯃꯝꯒꯅꯦꯅ꯫ ꯂꯥꯏꯔꯤꯛꯁꯨ ꯆꯠꯅꯗꯅ ꯁꯨꯝ ꯂꯩꯍꯧꯔꯕꯅꯤꯅ꯫ ꯑꯩꯗꯤ ꯄꯄꯥꯅꯅꯦ ꯐꯦꯁꯟ ꯗꯤꯖꯥꯏꯅꯔ ꯇꯝꯍꯟꯕ ꯍꯥꯏꯇꯥꯔꯦ꯫ ꯅꯪꯗꯤ ꯕꯣꯔꯥ ꯐꯝꯃꯝꯒꯅꯤ ꯍꯥꯏꯕ ꯆꯞ ꯆꯥ ꯈꯪꯉꯦ꯫ ꯕꯣꯔꯥ ꯌꯣꯟꯕꯤ, ꯕꯣꯔꯥ ꯌꯣꯟꯕꯤ, ꯂꯥꯏꯔꯤꯛꯁꯨ ꯆꯠꯅꯔꯕꯤ꯫ ꯍꯩꯃꯥ, ꯑꯩ ꯏꯃꯥꯟꯅꯕꯤ ꯂꯥꯛꯏꯌꯦ, ꯇꯥꯃꯣ, ꯑꯝꯇ ꯂꯩꯔꯝꯃꯨꯀꯣ꯫ ꯑꯩ ꯏꯃꯥꯟꯅꯕꯤ ꯂꯥꯛꯏ, ꯑꯩ ꯏꯃꯥꯟꯅꯕꯤ ꯂꯥꯛꯏ꯫ ꯍꯩꯃꯥ, ꯅꯨꯡꯁꯤꯇꯣꯝꯕꯤ, ꯀꯨꯏꯔꯦꯅꯦ ꯅꯪꯕꯨ ꯎꯗꯕ꯫ ꯀꯥꯏꯗꯒꯤ ꯐꯥꯎꯗꯣꯔꯛꯏꯅꯣ ꯉꯁꯤꯕꯣ? ꯀꯔꯤ, ꯅꯪ ꯐꯦꯁꯟ ꯗꯤꯖꯥꯏꯅꯤꯡ ꯇꯝꯃꯤ ꯍꯥꯏꯕ? ꯐꯦꯁꯟ ꯗꯤꯖꯥꯏꯅꯤꯡꯗꯨꯗꯤ ꯑꯩꯁꯨ ꯇꯝꯃꯝꯃꯤꯗꯅ꯫ ꯐꯦꯁꯟ ꯗꯤꯖꯥꯏꯅꯤꯡ ꯇꯝꯕ ꯂꯣꯏꯔꯒꯅꯦ ꯑꯩꯅ ꯕꯣꯔꯥ ꯌꯣꯜꯂꯛꯏꯕꯁꯦ꯫ ꯅꯪꯁꯨ ꯕꯣꯔꯥꯇ ꯅꯠꯇꯅ ꯀꯔꯤ ꯀꯔꯤꯅꯣ ꯌꯣꯜꯂꯛꯀꯗꯕ ꯋꯥꯠꯂꯤ꯫ ꯐꯦꯁꯟ ꯗꯤꯖꯥꯏꯅꯤꯡꯁꯦ ꯀꯔꯤꯝ ꯀꯥꯟꯅꯗꯕꯅꯤꯀꯣ꯫ ꯑꯩꯒꯤꯁꯦ ꯅꯉꯣꯟꯗ ꯗꯤꯃꯣꯇꯤꯚꯦꯠ ꯇꯧꯕ ꯅꯠꯇꯦꯕ꯫ ꯐꯦꯁꯟ ꯗꯤꯖꯥꯏꯅꯤꯡꯗꯅꯦ ꯑꯩꯗꯤꯅꯦ ꯈꯪꯉꯕ, A++ distinction ꯐꯪꯉꯒ ꯄꯥꯁ ꯇꯧꯕꯅꯤ꯫ ꯑꯗꯨꯕꯨ ꯑꯩꯗꯤ ꯀꯦꯠ ꯌꯦꯡꯉꯨ ꯕꯣꯔꯥ ꯌꯣꯜꯂꯦ꯫ ꯅꯪꯗꯤ ꯐꯦꯁꯟ ꯗꯤꯖꯥꯏꯅꯤꯡꯗ ꯑꯩꯅ ꯑꯗꯨꯝ ꯇꯥꯕꯗ ꯅꯪꯗꯤ 00 ꯐꯪꯉꯦ ꯍꯥꯏꯅ ꯇꯥꯏ꯫ ꯑꯗꯨꯗꯤ ꯅꯪꯗꯤ ꯀꯩꯗꯧꯔꯛꯀꯅꯤ ꯍꯥꯏꯕꯁꯦ ꯅꯪꯒꯤ ꯐ꯭ꯌꯨꯆꯔꯒꯤ ꯈꯟꯕꯗ ꯑꯩ ꯋꯥꯔꯦꯅꯦ꯫ ꯋꯥꯕꯗ ꯀꯣꯛ ꯁꯥꯔꯦ ꯑꯩꯗꯤ꯫ ꯑꯗꯨꯅꯔ? ꯐꯦꯁꯟ ꯗꯤꯖꯥꯏꯅꯤꯡ ꯇꯝ ꯂꯣꯏꯔꯒ ꯕꯣꯔꯥꯗ ꯗꯤꯖꯥꯏꯟ ꯇꯧꯔꯤꯔꯣ? ꯑꯩ ꯅꯣꯛꯅꯤꯡꯕꯅ ꯁꯤꯔꯦ ꯍꯥꯏꯕ꯫ ꯕꯣꯔꯥꯗ ꯗꯤꯖꯥꯏꯟ ꯇꯧꯔ ꯇꯧꯔꯒ ꯊꯥꯎꯗ ꯍꯥꯞꯄꯤꯔ ꯍꯥꯏꯕ? ꯖꯤꯂꯤꯕꯤꯗꯧꯅ꯫ ꯁꯤꯔꯦ ꯅꯪꯕꯣ꯫ ꯑꯩꯈꯣꯏꯗꯤ ꯄꯥꯕꯨꯡꯅ ꯏꯟꯚꯦꯁ ꯇꯧꯔꯒꯅꯦ, ꯑꯩ ꯐꯦꯁꯟ ꯗꯤꯖꯥꯏꯅꯤꯡꯁꯦ ꯄꯩꯁꯥ ꯌꯥꯎꯗ꯭ꯔꯒꯗꯤ ꯀꯌꯥ ꯑꯣꯏꯕ ꯐꯪꯗꯕꯗꯣ꯫ ꯑꯩꯈꯣꯏ ꯄꯥꯕꯨꯡꯅꯗꯤ ꯂꯥꯈ 78, ꯅꯪꯒꯤ ꯆꯍꯤꯒ ꯃꯥꯟꯅꯩꯀꯣ, ꯅꯪꯒꯤ ꯆꯍꯤꯒ ꯃꯥꯟꯅꯩ꯫ ꯅꯪꯒꯤ ꯆꯍꯤꯗꯨꯒ ꯆꯞ ꯃꯥꯟꯅꯅ ꯂꯥꯈ 78 ꯍꯩꯈ꯭ꯔꯕꯩꯅꯦ꯫ ꯑꯗꯨꯅꯅꯦ, ꯑꯩꯗꯤ ꯁꯛꯁꯦꯁ ꯑꯣꯏꯔꯦ꯫ ꯅꯪꯅ ꯕꯣꯔꯥ ꯌꯣꯟꯕꯤ, ꯕꯣꯔꯥꯗ ꯗꯤꯖꯥꯏꯟ ꯇꯧ, ꯐꯦꯁꯟ ꯗꯤꯖꯥꯏꯅꯤꯡ, ꯕꯣꯔꯥ ꯐꯦꯁꯟ ꯗꯤꯖꯥꯏꯅꯤꯡ꯫ ꯑꯩ ꯉꯝꯃꯔꯣꯏ, ꯑꯩ ꯉꯝꯃꯔꯣꯏ, ꯁꯪꯕꯥꯟꯅꯕꯤ, ꯕꯣꯔꯥ ꯄꯤꯔꯧ꯫ ꯑꯩ ꯕꯣꯔꯥ ꯂꯥꯝꯅ ꯂꯥꯛꯑꯕꯅꯤ ꯒꯨꯍꯥꯇꯤꯗꯩ꯫ ꯌꯥꯔꯦ ꯅꯨꯡꯁꯤꯇꯣꯝꯕꯤ, ꯅꯣꯛꯅꯔꯗꯤ ꯅꯣꯛꯅꯔꯦ ꯈꯜꯂꯦꯀꯣ꯫ ꯑꯗꯨꯅꯦ ꯌꯥꯔꯦ, ꯈꯔ ꯅꯣꯛꯅꯔꯗꯤ ꯌꯥꯔꯦ꯫ ꯁꯦ, ꯕꯣꯔꯥꯁꯦ ꯄꯥꯏꯔꯒꯅꯦ ꯆꯠꯈ꯭ꯔꯣ꯫ ꯅꯣꯏꯒꯤ ꯄꯥꯕꯨꯡꯒꯤ ꯃꯅꯥꯛꯇ ꯆꯠꯈ꯭ꯔꯣ, ꯆꯠꯂꯣ꯫ ꯌꯦꯡꯅꯤꯡꯗ꯭ꯔꯦ꯫ ꯕꯥꯏ ꯕꯥꯏ꯫ ꯇꯥꯇꯥ꯫ ꯇꯧꯔꯨꯒꯦ ꯉꯁꯤ, ꯉꯁꯤ ꯇꯧꯔꯨꯒꯦ꯫ ꯁꯛꯇꯥꯕꯨꯗ ꯑꯃꯨꯛꯀ ꯃꯤꯅꯥꯏ ꯅꯨꯄꯤ ꯍꯦꯛ ꯃꯥꯜꯂꯦꯗꯅ꯫ ꯃꯥꯅ ꯀꯔꯤ ꯍꯦꯜꯂꯦꯗꯅ ꯑꯩꯉꯣꯟꯗꯒꯤ? ꯑꯩꯁꯨ ꯕꯣꯔꯥ ꯐꯝꯒꯅꯤ꯫ ꯕꯣꯔꯥ ꯍꯧꯔ ꯕꯣꯔꯥ ꯊꯣꯔꯛꯀꯅꯤ꯫ ꯑꯩꯒꯤꯗꯤ ꯃꯤꯃꯤ ꯁꯤꯡꯖꯨꯒ ꯂꯣꯏ ꯌꯥꯎꯗꯣꯔꯤꯕꯅꯤ꯫ ꯈꯨꯂꯥꯡꯈꯥ ꯂꯥꯏꯔꯦꯝꯕꯤ ꯏꯕꯦꯝꯃ, ꯏꯕꯦꯝꯃ, ꯏꯕꯨꯡꯉꯣ ꯀꯔꯝꯕꯅꯣ ꯈꯪꯗꯦꯀꯣ꯫ ꯉꯁꯤꯒꯤ ꯕꯣꯔꯥꯁꯦ ꯁꯤ ꯄꯤꯌꯨꯀꯣ꯫ ꯑꯩꯒꯤ ꯑꯍꯥꯟꯕ ꯗꯨꯀꯥꯟ ꯑꯣꯏꯗꯣꯏꯅꯤ꯫ ꯑꯁꯤꯁꯦ ꯁꯪꯕꯥꯟꯅꯕꯤꯗꯒꯤ ꯍꯦꯟꯒꯣꯏꯗꯕꯅꯤ꯫ ꯑꯩꯒꯤꯁꯦ ꯁꯪꯕꯥꯟꯅꯕꯤꯗꯒꯤ ꯍꯦꯟꯕ ꯉꯝꯗ꯭ꯔꯕ꯫ ꯃꯥꯅ ꯂꯨꯄꯥ 10 ꯌꯣꯜꯂꯗꯤ ꯑꯩꯒꯤ 20 ꯌꯣꯟ ꯇꯥꯕ꯫ ꯃꯥꯅ 50 ꯌꯣꯜꯂꯗꯤ ꯑꯩꯒꯤ 60 ꯌꯣꯟ ꯇꯥꯕ꯫ ꯑꯗꯨꯃꯥꯏꯅ 10 10 ꯍꯦꯟꯕ ꯇꯥꯕ, ꯈꯪꯉꯦꯗꯅ? ꯑꯗꯨꯒꯨꯝꯕ ꯃꯈꯜꯒꯤ ꯀꯝꯄꯤꯇꯤꯁꯟꯗ ꯑꯩꯅ ꯃꯤꯀꯣꯛ ꯊꯣꯡꯕ ꯑꯣꯏꯕꯤꯌꯨ꯫ ꯅꯠꯇ꯭ꯔꯕꯗꯤ ꯌꯥꯔꯣꯏꯀꯣ, ꯍꯨꯔꯥꯟꯕ ꯂꯥꯏꯔꯦꯝꯕꯤ, ꯅꯪ ꯁꯝ ꯄꯥꯏꯗꯅ ꯃꯦꯠꯀꯗꯧꯔꯤꯕꯅꯤ꯫ ꯀꯩꯅꯣ ꯈꯪꯂꯥꯎ ꯈꯪꯂꯥꯎ ꯂꯥꯎꯔꯤꯕ ꯃꯌꯥꯝꯁꯦ? ꯉꯥꯏꯈꯣꯅꯦ, ꯑꯁꯣꯝꯗ ꯉꯔꯥꯡꯒꯤ ꯅꯨꯄꯤꯗꯣ ꯂꯥꯛꯑꯦꯅꯦ꯫ ꯉꯔꯥꯡꯒꯤ ꯑꯥꯂꯨ ꯕꯣꯔꯥ ꯆꯥꯅꯤꯡꯕ ꯅꯨꯄꯤꯗꯣ ꯂꯥꯛꯑꯦꯅꯦ ꯇꯧꯔꯤꯁꯤꯕꯣ꯫ ꯑꯣꯏꯃꯥ, ꯑꯩ ꯏꯊꯟꯇ ꯌꯣꯟꯕꯤꯅꯤ ꯍꯥꯏꯅ ꯅꯨꯡꯉꯥꯏꯅ ꯂꯩꯔꯝꯕꯁꯦ ꯀꯔꯤꯅꯣ ꯇꯧꯔꯤꯁꯤꯕꯣ? ꯍꯦ ꯈꯨꯔꯥꯈꯥꯏ ꯏꯃꯥ, ꯂꯥꯏꯔꯦꯝꯕꯤ ꯏꯃꯥ, ꯑꯩꯕꯨ ꯉꯁꯤ ꯅꯪꯅ ꯌꯥꯝ ꯌꯥꯝꯅ ꯁꯤꯠꯍꯟꯕꯤꯌꯨꯀꯣ꯫ ꯃꯥꯅ ꯂꯨꯄꯥ 10 ꯍꯦꯜꯂꯕꯗꯤ ꯑꯩꯅ 20 ꯍꯦꯜꯍꯜꯂꯨꯀꯣ꯫ ꯃꯥꯅ 30 ꯍꯦꯜꯂꯕꯗꯤ ꯑꯩꯅ 100 ꯍꯦꯜꯍꯜꯂꯨꯀꯣ, ꯈꯨꯔꯥꯈꯥꯏ ꯏꯃꯥ꯫ ꯅꯠꯇ꯭ꯔꯕꯗꯤ ꯑꯩ ꯈꯨꯔꯥꯈꯥꯏ ꯏꯃꯥ ꯃꯥꯒꯤ ꯃꯈꯅꯥꯎ ꯄꯥꯏ ꯃꯦꯠꯂꯨꯒꯦ꯫ ꯍꯥꯏꯗꯤ ꯏꯃꯥꯅꯒꯤ ꯅꯠꯇꯦꯀꯣ, ꯑꯗꯨ ꯅꯨꯄꯤꯁꯤꯒꯤ꯫ ꯀꯩꯅꯣ ꯅꯨꯄꯥꯁꯤ ꯌꯥꯝꯅ ꯉꯥꯡꯅꯩꯗ꯫ ꯄꯨꯁꯨ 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 ꯌꯥꯝ ꯉꯥꯡꯅꯩ꯫ ꯃꯥꯒꯤꯁꯦ ꯕꯣꯔꯥ ꯌꯥꯝꯅ ꯂꯧꯕꯒꯤ, ꯕꯣꯁꯇꯥ ꯑꯃ ꯂꯧꯕꯒꯤ ꯀꯟꯅ ꯇꯥꯟꯅꯔꯤꯕ꯭ꯔꯥ ꯀꯩꯅꯣꯝ ꯇꯧꯏ꯫ ꯇꯥꯃꯣ! ꯁꯣꯝꯗ, ꯁꯣꯝꯗ, ꯁꯣꯝꯗ ꯂꯥꯎ꯫ ꯁꯪꯕꯥꯅꯕꯤ ꯕꯣꯔꯥꯗꯣ ꯍꯨ ꯍꯥꯞꯄꯅꯤ, ꯂꯥꯎ, ꯂꯥꯎ, ꯁꯤꯒ ꯂꯥꯎ꯫ ꯁꯪꯕꯥꯅꯕꯤ ꯕꯣꯔꯥꯗꯣ ꯍꯨ ꯌꯥꯎꯋꯦ, ꯃꯤ ꯄꯨꯔꯥ ꯁꯤꯟꯅꯔꯕꯅꯤ, ꯂꯥꯎ, ꯁꯤꯒ ꯂꯥꯎ꯫ ꯑꯩꯒꯤꯁꯦ ꯑꯃ꯭ꯔꯤꯇꯥ, ꯑꯃ꯭ꯔꯤꯇꯥ ꯅꯩꯕꯅꯤ, ꯁꯤꯒ ꯂꯥꯎ꯫ ꯀꯅꯥꯅꯣ ꯂꯥꯎꯔꯤꯁꯤꯕꯣ? ꯇꯥꯁꯜꯂꯨꯅꯨ ꯇꯥꯃꯣ, ꯇꯥꯃꯣ, ꯂꯥꯎꯔꯤꯕꯁꯦ ꯑꯉꯥꯎꯕꯤꯅꯤ, ꯑꯉꯥꯎꯕꯤ꯫ ꯏꯍꯦ, ꯑꯩꯅꯅꯦ ꯕꯣꯔꯥ ꯍꯦꯛ ꯍꯦꯛ ꯌꯣꯟꯕꯁꯤꯗꯅꯦꯀꯣ, ꯃꯥꯅꯁꯨ ꯈꯟꯖꯕ, ꯃꯥꯁꯨ ꯕꯣꯔꯥ ꯌꯣꯜꯂꯤꯕꯅꯦꯅ ꯑꯉꯥꯎꯕꯤ ꯑꯃꯈꯛ ꯂꯥꯛꯑꯒ ꯐꯝꯃꯤꯕꯅꯦ ꯁꯤꯗ꯫ ꯈꯪꯗꯦꯗ, ꯊꯤꯒꯁꯦ ꯈꯔ ꯄꯨꯔꯛꯑꯒ ꯑꯗꯨꯝ ꯌꯣꯜꯂꯕ ꯀꯩꯅꯣ ꯕꯣꯔꯥꯅꯦ ꯍꯥꯏꯅ꯫ ꯊꯤꯅ ꯑꯗꯨꯝ ꯇꯣꯠꯂꯦ ꯍꯥꯏꯔꯤ ꯕꯣꯔꯥꯗꯣ꯫ ꯈꯪꯗꯦꯗ, ꯆꯪꯉꯨꯅꯨꯀꯣ, ꯊꯤ ꯆꯥꯒꯦ ꯍꯥꯏꯔꯕꯗꯤ ꯆꯪꯉꯨ, ꯅꯠꯇ꯭ꯔꯕꯗꯤ ꯆꯪꯉꯨꯅꯨ ꯇꯥꯃꯣ꯫ ꯀꯔꯤ? ꯅꯪ ꯉꯥꯡꯉꯤꯗꯣ ꯀꯅꯥꯗ ꯉꯥꯡꯉꯤꯕ? ꯅꯪ ꯉꯥꯡꯉꯤꯗꯣ ꯀꯅꯥꯗ ꯉꯥꯡꯉꯤꯕ? ꯅꯪ ꯃꯁꯤ ꯃꯇꯝ ꯄꯣꯏ ꯇꯥꯔꯦꯅ꯫ ꯍꯥꯏ, ꯕꯦꯅꯤꯁꯨ ꯇꯥꯔꯛꯇꯕꯤꯗ ꯅꯪ ꯕꯦꯅꯤ ꯇꯥꯅꯤ ꯍꯥꯏꯅ ꯍꯥꯏꯍꯧꯕꯗꯣ ꯇꯥꯔꯛꯇ꯭ꯔꯦꯗꯅ꯫ ꯑꯩꯒꯤꯁꯦ ꯊꯤ ꯄꯨꯔꯛ ꯌꯣꯜꯂꯤ ꯀꯥꯏꯅ ꯃꯥꯅ ꯃꯈꯅꯥꯎꯁꯦ ꯄꯥꯏꯗꯅ ꯅꯤꯛꯀꯦ꯫ ꯍꯣꯏ ꯃꯥ, ꯀꯩꯅꯣꯅꯦ? ꯍꯣꯏ ꯃꯥ, ꯀꯩꯅꯣꯅꯦ? ꯍꯣꯏ꯫ ꯉꯥꯏꯈꯣ ꯏꯕꯦꯝꯃ ꯁꯥꯎ, ꯈꯠꯅꯒꯅꯨ, ꯈꯠꯅꯒꯅꯨ꯫ ꯅꯃꯥ ꯈꯨꯂꯥꯡꯈꯥ ꯂꯥꯏꯔꯦꯝꯕꯤ ꯊꯣꯛꯂꯛꯑꯕꯅꯤꯅ ꯍꯧꯖꯤꯛ ꯅꯣꯏꯅ ꯀꯨꯕꯤꯔꯒꯅꯤ꯫ ꯅꯣꯏ ꯀꯨꯕꯤꯕ ꯅꯠꯇꯅ ꯀꯣꯛ ꯃꯅꯨꯡꯗ ꯍꯥꯞꯆꯤꯜꯂꯒ ꯅꯣꯏꯕꯨ ꯍꯥꯠꯇꯣꯛꯄꯤꯔꯒꯅꯤ꯫ ꯁꯣꯔꯤ, ꯈꯨꯂꯥꯡꯈꯥ ꯂꯥꯏꯔꯦꯝꯕꯤꯁꯦ ꯍꯦꯛꯇ ꯀꯣꯛꯇ ꯄꯥꯟꯕ ꯍꯥꯏꯇꯥꯔꯦꯀꯣ꯫ ꯑꯗꯣ ꯅꯃꯥꯅ ꯂꯥꯛꯂꯤꯕꯒꯤ ꯃꯔꯝꯗꯤ ꯀꯔꯤꯒꯤꯅꯣ ꯍꯥꯏꯔꯕꯗ, ꯅꯣꯏꯅ ꯄꯣꯠ ꯌꯣꯜꯂꯝꯗꯥꯏꯗ ꯅꯃꯥꯕꯨ ꯍꯦꯛꯇ ꯅꯤꯡꯁꯤꯡꯕꯁꯦ, ꯈꯨꯂꯥꯡꯈꯥ ꯂꯥꯏꯔꯦꯝꯕꯤ ꯏꯃꯥ ꯑꯩꯕꯨ ꯅꯣꯏꯅ ꯅꯤꯡꯁꯤꯡꯕꯁꯦ ꯑꯩ ꯊꯃꯣꯏ ꯌꯥꯝꯅ ꯅꯨꯡꯉꯥꯏꯌꯦꯕꯀꯣ꯫ ꯑꯗꯨꯅꯅꯦ ꯉꯁꯤꯗꯤꯅꯦ ꯑꯩ ꯑꯣꯏꯅ ꯕꯣꯔꯥꯁꯦ ꯌꯣꯜꯂꯒꯦ꯫ ꯅꯣꯏ ꯆꯠꯈ꯭ꯔꯣꯀꯣ, ꯅꯣꯏꯒꯤ ꯗꯨꯀꯥꯟꯁꯤꯡꯁꯦ ꯑꯩꯅ ꯂꯣꯏ ꯂꯧꯁꯜꯂꯕꯅꯤ ꯍꯧꯖꯤꯛ꯫ ꯏꯃꯥ ꯂꯥꯏꯔꯦꯝꯕꯤ, ꯏꯃꯥ ꯂꯥꯏꯔꯦꯝꯕꯤ, ꯅꯪꯅ ꯑꯩꯈꯣꯏꯒꯤ ꯕꯤꯖꯤꯅꯦꯁꯁꯤꯕꯨ ꯍꯧꯍꯟꯒꯅꯤ ꯍꯥꯏꯗꯨꯅ ꯑꯩꯈꯣꯏꯅ ꯃꯥꯡꯖꯧꯅꯅ ꯅꯉꯣꯟꯗ ꯈꯨꯂꯥꯡꯈꯥ ꯂꯥꯏꯔꯦꯝꯕꯤ ꯍꯧꯍꯟꯕꯤꯔꯣ ꯍꯥꯏꯅ ꯈꯨꯔꯨꯝꯃꯒ ꯅꯪꯅ ꯍꯣ ꯍꯣ ꯂꯥꯛꯑꯒ ꯁꯤꯗ ꯃꯤꯒꯤ ꯕꯤꯖꯤꯅꯦꯁ ꯊꯨꯒꯥꯏꯒꯦꯅ ꯇꯧꯔꯤꯕꯁꯦ ꯀꯔꯤꯒꯤꯅꯣ? ꯑꯩꯈꯣꯏꯁꯦ ꯂꯣꯏꯁꯤꯜꯂꯣ, ꯅꯪ ꯑꯣꯏ ꯐꯝꯍꯧꯔꯒꯦ ꯍꯥꯏꯔꯤꯁꯦ꯫ ꯀꯔꯤꯅꯣ? ꯈꯨꯔꯥꯡꯈꯥ ꯂꯥꯏꯔꯦꯝꯕꯤꯒ ꯃꯥꯟꯗꯦ, ꯅꯪꯗꯤ ꯇꯧꯁꯤꯟꯅꯕꯤ ꯌꯥꯝ ꯃꯥꯟꯗ꯭ꯔꯣ? ꯍꯥ? ꯅꯪꯗꯤ ꯈꯨꯔꯥꯡꯈꯥ ꯂꯥꯏꯔꯦꯝꯕꯤ ꯅꯠꯇꯦꯅꯦ, ꯅꯪꯗꯤ ꯍꯤꯡꯆꯥꯕꯤ, ꯍꯤꯡꯆꯥꯕꯤ ꯑꯣꯏꯔꯝꯒꯅꯤ, ꯅꯪꯗꯤ ꯍꯤꯡꯆꯥꯕꯤ, ꯈꯣꯆꯥꯕꯤ ꯑꯣꯏꯔꯝꯒꯅꯤ꯫ ꯃꯥꯅꯦ, ꯍꯤꯡꯆꯥꯕꯤꯅꯦ, ꯅꯪ ꯀꯩꯗꯧꯒꯦ ꯍꯥꯏꯕꯅꯣ? ꯅꯣꯏꯒꯤꯅꯦ, ꯁꯛꯇꯥꯁꯤꯡꯗꯣ ꯌꯦꯡꯕꯗꯅꯦ, ꯃꯤꯠꯁꯨ ꯅꯥꯔꯦ, ꯃꯤꯠꯁꯨ ꯅꯥꯔꯦ꯫ ꯂꯝꯁꯤꯕꯨ ꯀꯣꯏꯕ ꯍꯤꯡꯆꯥꯕꯤꯅꯦ ꯑꯩ꯫ ꯀꯩꯗꯧꯒꯦ ꯍꯥꯏꯕꯅꯣ ꯅꯣꯏꯕꯣ? ꯑꯩꯃ, ꯀꯩꯁꯨ ꯇꯧꯔꯣꯏꯌꯦ꯫ ꯄꯨꯟꯅ ꯌꯣꯟꯃꯤꯟꯅꯁꯦ꯫ ꯀꯣꯑꯣꯔꯗꯤꯅꯦꯠ ꯇꯧꯅꯔꯒ ꯂꯣꯏꯔꯦꯗꯅ꯫ ꯌꯨꯅꯤꯇꯤ꯫ ꯕꯣꯔꯥ ꯌꯣꯟꯕꯤ, ꯏꯃꯥ ꯕꯣꯔꯥ ꯌꯣꯟꯕꯤ ꯍꯤꯡꯆꯥꯕꯤꯅ ꯌꯥꯏꯐꯔꯦ, ꯌꯥꯏꯐꯔꯦ꯫ ꯄꯨꯟꯅ ꯌꯣꯟꯃꯤꯟꯅꯒꯅꯤ ꯑꯩꯈꯣꯏꯗꯤ, ꯌꯨꯅꯤꯇꯤ ꯂꯩꯔꯒ ꯂꯣꯏꯔꯦ ꯀꯩꯅꯣ꯫ ꯅꯠꯇ꯭ꯔꯣ ꯏꯃꯥ? ꯌꯨꯅꯤꯇꯤ ꯂꯩꯃꯤꯟꯅꯁꯦ꯫ ꯌꯨꯅꯤꯇꯤ꯫